ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯃꯌꯥꯝꯕꯨ ꯇꯔꯥꯝꯅ ꯑꯣꯛꯆꯕꯒ ꯂꯣꯏꯅꯅ ꯃꯤꯔꯥ ꯊꯣꯛꯆꯣꯝꯅ ꯏꯀꯣꯛꯅꯣꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯑꯍꯟꯊꯦꯝ ꯂꯦꯝꯕ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯃꯃꯥꯡꯉꯩ ꯃꯇꯝꯒꯤ ꯋꯥꯔꯤꯅꯤ꯫ ꯃꯅꯨꯡ ꯍꯟꯖꯤꯟꯅ ꯂꯩꯕ ꯈꯨꯜ ꯑꯃꯗ ꯌꯥꯝꯅ ꯇꯣꯏꯅ ꯇꯤꯟꯃꯨ ꯂꯥꯏꯃꯨ ꯁꯥꯐꯣꯡꯗꯨꯅ ꯇꯥꯏꯕꯪ ꯃꯤꯑꯣꯏꯕꯗ ꯇꯝꯅꯔꯝꯃꯤ꯫ ꯅꯨꯃꯤꯠꯄꯨ ꯇꯥꯔꯕꯗꯤ ꯈꯨꯜ ꯑꯁꯤꯗ ꯂꯩꯕ ꯃꯤꯑꯣꯏ ꯑꯃꯠꯇ ꯌꯨꯝꯗꯒꯤ ꯃꯄꯥꯜ ꯊꯣꯛꯅꯔꯝꯗꯦ꯫ ꯌꯨꯝ ꯑꯃꯗ ꯍꯅꯨꯕꯤ ꯑꯃꯅ ꯐꯨꯡꯒꯥꯗ ꯃꯩ ꯇꯤꯛꯅ ꯃꯃꯧꯅ ꯆꯥꯛ ꯊꯣꯡꯂꯤꯕ ꯑꯗꯨ ꯂꯣꯏꯕ ꯉꯥꯏꯅ ꯃꯁꯨꯗ ꯋꯥꯔꯤ ꯂꯤꯕꯤꯔꯝꯃꯤ꯫ ꯃꯁꯨ ꯅꯨꯄꯤꯅ, "ꯕꯨꯕꯣꯛ, ꯅꯨꯃꯤꯗꯥꯡ ꯑꯩꯈꯣꯏ ꯀꯨꯇꯨꯅꯥꯎꯅ ꯀꯞꯂꯤꯁꯦ ꯀꯩꯒꯤꯅꯣ?" ꯍꯅꯨꯕꯤ ꯑꯗꯨꯅ ꯐꯨꯡꯒ꯭ꯔꯥꯗ ꯂꯧꯔꯤꯕ ꯃꯪꯒ꯭ꯔꯥ ꯑꯗꯨ ꯃꯩꯔꯧ ꯆꯦꯒꯞꯅ ꯆꯞꯄꯒ ꯂꯧꯊꯣꯛꯏ꯫ ꯑꯗꯨꯒ ꯃꯁꯨ ꯅꯨꯄꯤꯗ ꯄꯤꯔꯝꯃꯤ꯫ ꯃꯁꯨ ꯅꯨꯄꯤꯅ, "ꯍꯥꯏꯔꯛꯑꯣ ꯍꯥꯏꯕꯅꯦ ꯕꯨꯕꯣꯛ, ꯅꯪ ꯌꯥꯝ ꯐꯠꯇꯦꯉꯣ ꯕꯨꯕꯣꯛ, ꯑꯩꯅ ꯍꯥꯏꯕꯁꯨ ꯈꯨꯝꯕꯤꯗꯦ." ꯍꯅꯨꯕꯤ ꯑꯗꯨꯅ, "ꯕꯨꯕꯣꯛꯀꯤ ꯏꯁꯨ ꯊꯣꯏꯕꯤ, ꯅꯨꯃꯤꯗꯥꯡꯗ ꯅꯪꯒꯤ ꯀꯨꯇꯨꯅꯥꯎꯅ ꯀꯞꯂꯤꯁꯦ ꯌꯨꯝꯒꯤ ꯃꯄꯥꯜꯗ ꯂꯩꯕ ꯁꯔꯣꯏ ꯉꯥꯔꯣꯏꯅ ꯆꯠꯄꯗꯣ ꯎꯕꯗꯒꯤ ꯀꯞꯂꯤꯕꯅꯤ." "ꯕꯨꯕꯣꯛ, ꯁꯔꯣꯏ ꯉꯥꯔꯣꯏ ꯍꯥꯏꯔꯤꯁꯦ ꯀꯔꯤꯅꯣ?" "ꯁꯔꯣꯏ ꯉꯥꯔꯣꯏ ꯍꯥꯏꯕꯗꯤꯅꯦ, ꯆꯤꯡꯈꯣꯡ ꯆꯤꯡꯌꯥꯗ ꯂꯩꯕ ꯂꯥꯏ ꯐꯠꯇꯕ ꯑꯗꯨꯕꯨꯅꯦ ꯁꯔꯣꯏ ꯉꯥꯔꯣꯏ ꯍꯥꯏꯗꯅ ꯍꯥꯏꯔꯤꯕꯁꯦ." "ꯑꯣ, ꯑꯗꯨꯗꯤ ꯃꯣꯏꯁꯦ ꯀꯩꯒꯤ ꯐꯠꯇ꯭ꯔꯤꯅꯣ? ꯃꯣꯏꯁꯦ ꯃꯤ ꯆꯥꯕ꯭ꯔꯣ?" "ꯃꯤꯗꯤ ꯆꯥꯗꯦ. ꯃꯣꯏꯅ ꯅꯨꯃꯤꯗꯥꯡꯗ ꯌꯨꯝꯗꯒꯤ ꯃꯄꯥꯟ ꯊꯣꯔꯛꯄ ꯂꯝ ꯍꯦꯟꯕ ꯑꯉꯥꯡꯁꯤꯡꯁꯦ ꯐꯥꯔꯒꯅꯦ ꯂꯝꯍꯥꯡꯗ ꯄꯨꯔꯒ ꯃꯈꯧꯔꯤꯁꯦ ꯃꯦꯠꯂꯒ ꯍꯥꯠꯇꯣꯏꯕ." ꯑꯉꯥꯡ ꯑꯗꯨ ꯀꯤꯗꯅ ꯀꯞꯂꯒ ꯆꯥꯛ ꯊꯣꯡꯗꯨꯅ ꯂꯩꯔꯤꯕ ꯃꯃꯥꯒꯤ ꯃꯅꯥꯛꯇ ꯆꯦꯟꯁꯤꯟꯈꯤ꯫ ꯑꯁꯣꯝꯗ ꯑꯃꯥꯏꯕ ꯄꯤꯁꯛ ꯃꯥꯒꯤ ꯕꯨꯠ ꯃꯌꯥꯝꯗꯨ ꯃꯅꯤꯡꯒꯤ ꯌꯦꯅꯈꯥꯗ ꯀꯧꯁꯤꯜꯂꯒ ꯄꯔꯦꯡ ꯂꯦꯞꯍꯜꯂꯤ꯫ ꯑꯃꯥꯏꯕ ꯄꯤꯁꯛꯅ, "ꯍꯣꯏ, ꯅꯣꯏ ꯃꯁꯤꯡ ꯁꯨꯗꯦ, ꯑꯃ ꯋꯥꯠꯂꯤ, ꯑꯃꯗꯤ ꯀꯗꯥꯏꯗ ꯆꯠꯈ꯭ꯔꯦ?" ꯕꯨꯠ ꯑꯃꯅ, "ꯑꯩꯅ ꯒꯨꯔꯨꯅ ꯀꯧꯔꯦ ꯂꯥꯛꯑꯣ ꯍꯥꯏꯕꯅꯤ, ꯑꯗꯣ ꯃꯥꯅ ꯒꯨꯔꯨꯒ ꯅꯋꯥ ꯂꯧꯗꯦꯅ ꯍꯥꯏꯔꯛꯏ." "ꯀꯔꯤ? ꯑꯩꯕꯨ ꯅꯋꯥ ꯂꯧꯗꯦ ꯀꯥꯏ ꯍꯥꯏꯖꯕ ꯁꯥꯔꯗꯅ ꯀꯔꯝꯕ ꯕꯨꯠꯅꯣ?" ꯕꯨꯠ ꯈꯣꯡꯅꯦꯝꯅ, "ꯅꯨꯄꯥꯗ ꯆꯣꯞꯄꯤ ꯕꯨꯠ ꯌꯥꯊꯤꯊꯥꯡꯗꯣ. ꯃꯁꯤꯒꯤ ꯕꯨꯠꯁꯦ ꯅꯨꯄꯥ ꯑꯃꯇ ꯎꯕ ꯌꯥꯗꯕꯁꯤꯕꯨ ꯀꯔꯝꯕ ꯕꯨꯠꯅꯣꯅꯦ? ꯃꯥꯒꯤꯗꯣ ꯑꯩꯉꯣꯟꯗ ꯁꯥꯎꯔꯤꯅꯦꯅ ꯇꯧꯔꯤꯅꯤ." ꯇꯟꯖꯥ ꯑꯗꯨꯗ ꯅꯨꯄꯥꯗ ꯆꯣꯞꯄ ꯕꯨꯠꯇꯨ ꯂꯥꯛꯏ꯫ ꯅꯨꯄꯥꯗ ꯆꯣꯞꯄꯤ ꯕꯨꯠꯇꯨꯅ, "ꯒꯨꯔꯨ, ꯑꯩꯒꯤ ꯊꯃꯣꯏꯁꯦ ꯊꯦꯝꯕ ꯌꯥꯗ꯭ꯔꯦ. ꯕꯨꯠ ꯑꯩꯈꯣꯏꯁꯦ ꯅꯨꯄꯥ ꯀꯣꯏꯕ ꯌꯥꯗꯦ ꯀꯥꯏꯅ ꯑꯊꯤꯡꯕ ꯊꯝꯕ ꯂꯩꯕ꯭ꯔꯣ?" "ꯀꯗꯥꯏꯗꯒꯤ ꯍꯣꯠꯆꯤꯜꯂꯒ ꯆꯪꯂꯨꯔꯤꯕ ꯍꯤꯂꯣꯏꯒꯤ ꯅꯨꯡꯁꯤꯠꯅꯣꯕ? ꯅꯪꯒꯤꯗꯣ ꯇꯥꯏꯔꯦꯟ ꯄꯨꯡꯕꯥꯏꯒꯤ ꯂꯩꯅꯥꯅꯤ. ꯇꯥꯏꯔꯦꯟ ꯄꯨꯡꯕꯥꯏꯅ ꯑꯃꯨꯔꯛ ꯑꯅꯤꯔꯛ ꯂꯋꯥꯏ ꯂꯦꯝꯐꯨꯗꯨꯗ ꯀꯜꯂꯀꯥꯟꯗ ꯐꯒꯗꯕ ꯂꯩꯅꯥꯅꯤ." ꯕꯨꯠ ꯈꯣꯡꯅꯦꯝꯅ, "ꯅꯍꯥꯟꯁꯨ ꯒꯨꯔꯨꯅ ꯃꯈꯥ ꯂꯩꯀꯥꯏꯒꯤ ꯍꯦꯂꯣꯏ ꯁꯥꯟꯅꯕ ꯇꯣꯝꯕꯤ ꯈꯣꯏꯗ ꯇꯝꯅꯕ ꯆꯠꯂꯣꯅ ꯌꯥꯊꯪ ꯑꯃ ꯄꯤꯕꯗꯣ, ꯑꯗꯨꯗꯁꯨ ꯃꯁꯤꯒꯤ ꯅꯨꯄꯥꯗ ꯆꯣꯞꯄꯤ ꯕꯨꯠꯁꯦ ꯍꯦꯂꯣꯏ ꯑꯇꯣꯝꯕꯤꯒ ꯋꯥꯔꯤ ꯁꯥꯟꯅꯔꯒ ꯂꯩꯍꯧꯕꯅꯦ, ꯌꯨꯝꯗ ꯍꯟꯁꯤ ꯌꯥꯗꯕꯤꯗ." ꯅꯨꯄꯥꯗ ꯆꯣꯞꯄꯤ ꯕꯨꯠꯅ, "ꯃꯁꯤꯒꯤ ꯕꯨꯠ ꯈꯣꯡꯅꯦꯝ ꯑꯁꯦ ꯄꯦꯗ꯭ꯔꯣꯡ ꯉꯥꯡꯂꯤꯕ ꯃꯆꯤꯟꯗꯣ ꯐꯧ ꯁꯨꯕꯒꯨꯝ ꯁꯨꯅꯤꯁꯦ." ꯑꯃꯥꯏꯕ ꯄꯤꯁꯛ ꯁꯥꯎꯅ, "ꯌꯥꯔꯦ ꯇꯣ, ꯍꯧꯖꯤꯛ ꯆꯤꯟꯗꯥ ꯄꯧꯅꯅꯕꯒꯤ ꯃꯇꯝ ꯅꯠꯇꯦ. ꯅꯍꯥꯟ ꯑꯩꯈꯣꯏꯅ ꯆꯠꯂꯨꯕ ꯍꯦꯂꯣꯏ ꯁꯥꯟꯅꯕ ꯇꯣꯝꯕꯤꯗꯣ ꯃꯈꯣꯏꯗ ꯉꯁꯤ ꯆꯠꯂꯒ ꯅꯈꯣꯏꯅ ꯉꯝꯖꯕ ꯃꯑꯣꯡꯗ ꯇꯝꯅꯒꯗꯕꯅꯤ." ꯑꯃꯥꯏꯕ ꯄꯤꯁꯛꯀꯤ ꯌꯥꯊꯪ ꯐꯪꯂꯕꯗ ꯕꯨꯠ ꯃꯌꯥꯝꯗꯨ ꯇꯣꯝꯕꯤꯒꯤ ꯌꯨꯝ ꯇꯝꯅ ꯂꯥꯛꯂꯝꯃꯤ꯫ ꯑꯃꯥꯏꯕ ꯇꯣꯝꯕꯤꯅ, "ꯈꯪꯅꯤꯗꯅ, ꯑꯩꯉꯣꯟꯗꯒ ꯃꯨꯛꯄ ꯁꯥꯔꯗꯅ. ꯑꯩꯅ ꯍꯥꯏꯕꯗꯤ ꯅꯪꯅ ꯂꯩꯀꯥꯏ ꯑꯁꯤꯗ ꯇꯝꯅꯔꯤꯕ ꯑꯁꯤ ꯈꯔ ꯂꯩꯄꯣ ꯑꯁꯤꯈꯛꯅꯦ ꯍꯥꯏꯔꯨꯕ. ꯑꯗꯨꯒ ꯑꯩꯉꯣꯟꯗꯒ ꯑꯣꯟꯁꯤꯜꯂꯒ ꯅꯪꯅ ꯉꯝꯂꯗꯤ ꯑꯩꯅ ꯇꯧꯔꯤꯕꯁꯤꯡꯁꯦ ꯊꯤꯡꯕ ꯉꯝꯕ꯭ꯔꯥ ꯌꯦꯡꯉꯣ ꯀꯥꯏꯁꯨ ꯍꯩꯖꯕ ꯁꯥꯏꯅꯦ. ꯐꯩ. ꯑꯃꯥꯏꯕ ꯇꯣꯝꯕꯤ ꯑꯩꯒꯤ ꯏꯒꯨꯜ ꯆꯞ ꯆꯥꯅ ꯈꯪꯍꯟꯒꯦꯕ ꯉꯁꯤꯗꯤ." ꯇꯟꯖꯥ ꯑꯗꯨꯗ ꯃꯥꯒꯤ ꯂꯥꯏ ꯑꯃ ꯑꯀꯤꯕ ꯈꯣꯟꯖꯦꯜꯗ ꯀꯟꯅ ꯀꯞꯂꯛꯏ꯫ ꯑꯃꯥꯏꯕ ꯇꯣꯝꯕꯤꯅ, "ꯀꯅꯥꯅꯣ ꯑꯗꯨꯗ ꯑꯃꯨꯛ ꯁꯨꯁꯥ ꯇꯧꯔꯛꯂꯤꯗꯣ? ꯇꯥꯅꯤꯡꯗꯦꯀꯣ." ꯍꯦꯂꯣꯏ ꯑꯇꯣꯝꯕꯤꯅ, "ꯑꯩꯅꯦ ꯒꯨꯔꯨ, ꯍꯧꯖꯤꯛꯀꯤꯗꯣ ꯀꯤꯕ꯭ꯔꯥ? ꯍꯥꯏꯗꯤ ꯃꯥꯟꯕ꯭ꯔꯕ?" ꯑꯃꯥꯏꯕ ꯇꯣꯝꯕꯤꯅ, "ꯁꯤꯗꯒꯤ ꯃꯩꯇꯥꯟ ꯐꯣꯡ ꯁꯥꯕꯁꯤꯅ ꯁꯨꯁꯥ ꯇꯧꯔꯤꯕ ꯅꯌꯥ ꯃꯅꯨꯡ ꯑꯗꯨꯗ ꯅꯝꯁꯤꯜꯂꯛꯂꯕꯗꯤ ꯁꯨꯁꯥꯗꯣ ꯇꯧꯅꯤ ꯅꯪ. ꯆꯠꯂꯣ ꯁ꯭ꯋꯥꯏꯗ, ꯇꯥꯅꯤꯡꯗꯦ. ꯁ꯭ꯋꯥꯏꯗꯒ ꯀꯞꯂꯛꯀꯅꯨ. ꯇꯝꯅꯒꯦꯒꯅꯦ ꯂꯩꯔꯛꯇ ꯇꯝꯅꯔꯨꯁꯣ." ꯍꯦꯂꯣꯏ ꯑꯇꯣꯝꯕꯤ ꯑꯗꯨ ꯁꯥꯎꯅ ꯂꯩꯔꯛꯂꯣꯝꯗ ꯊꯣꯔꯛꯏ꯫ ꯃꯣꯡꯁꯣꯡ ꯑꯃꯗ ꯆꯪꯂꯒ ꯇꯝꯅꯒꯦ ꯍꯥꯏꯅ ꯇꯧꯕꯗ ꯉꯥꯏꯔꯤ꯫ ꯃꯣꯡꯁꯣꯡ ꯑꯗꯨꯒꯤ ꯋꯥꯡꯃꯔꯣꯝꯗꯒꯤ ꯕꯨꯠ ꯑꯃꯅ ꯍꯥꯏꯔꯛꯏ, "ꯃꯁꯤꯗꯤ ꯑꯩꯒꯤ ꯇꯝꯅꯐꯝꯅꯤ. ꯑꯇꯣꯞꯄ ꯃꯐꯝ ꯑꯃꯗ ꯑꯣꯏꯅ ꯇꯝꯅꯔꯨꯁꯣ." ꯍꯦꯂꯣꯏ ꯑꯇꯣꯝꯕꯤꯅ,
ꯁꯤꯗꯤ ꯑꯩꯅ ꯍꯥꯟꯅꯗꯩ ꯇꯝꯅꯔꯒ ꯂꯩꯕ ꯃꯐꯝꯅꯤ ꯑꯗꯨꯅ ꯅꯪ ꯑꯣꯏꯅ ꯑꯇꯣꯞꯄ ꯃꯐꯝ ꯑꯃꯗ ꯇꯝꯅꯔꯨꯁꯣ ꯕꯨꯠ ꯑꯃꯗꯨꯅ ꯉꯁꯤꯗꯤ ꯑꯩꯅ ꯃꯐꯝ ꯁꯤꯍꯟꯈ꯭ꯔꯦ ꯑꯗꯨꯅ ꯅꯪ ꯑꯣꯏꯅ ꯃꯐꯝ ꯑꯃꯗ ꯆꯠꯂꯒ ꯇꯝꯅꯔꯨꯁꯣ ꯍꯦꯂꯣꯏ ꯑꯇꯣꯝꯕꯤꯗꯨ ꯌꯥꯝ ꯁꯥꯎꯅ ꯋꯥꯡꯃꯔꯣꯝꯗ ꯂꯩꯔꯤꯕ ꯕꯨꯠ ꯑꯗꯨꯒꯤ ꯅꯥꯛꯇ ꯂꯥꯛꯂꯒ ꯃꯈꯣꯏ ꯑꯅꯤ ꯈꯠꯅꯔꯛꯏ ꯇꯟꯖꯥ ꯑꯁꯤꯗ ꯅꯨꯄꯥ ꯑꯃꯁꯨ ꯀꯤꯅ ꯀꯤꯅ ꯂꯩꯔꯛ ꯑꯁꯣꯝꯗ ꯆꯪꯂꯛꯏ ꯅꯨꯄꯥꯗꯨꯅ ꯏꯇꯥꯎ ꯊꯣꯏꯕꯅ ꯌꯨꯝꯗ ꯍꯜꯂꯁꯦꯅ ꯍꯥꯏꯕꯗꯨ ꯌꯥꯖꯔꯝꯂꯕꯗꯤ ꯑꯩꯅ ꯉꯁꯤ ꯂꯝꯕꯤꯗ ꯀꯤꯅ ꯀꯤꯅ ꯂꯥꯛꯂꯤꯁꯦ ꯂꯥꯛꯂꯝꯃꯣꯏꯗꯕꯅꯤ ꯀꯩꯅ ꯃꯃꯥꯟꯅꯕꯤ ꯃꯁꯛ ꯐꯖꯕꯤ ꯌꯥꯎꯕꯗꯨꯗ ꯊꯣꯡꯒꯥꯜ ꯈꯪꯒꯦꯅ ꯇꯥꯟꯅꯔꯨꯕꯒꯤ ꯗꯁꯥꯅꯤ ꯑꯩꯅ ꯇꯥꯗꯧꯔꯤꯕꯁꯦ ꯂꯥꯞꯇꯛꯅ ꯍꯦꯂꯣꯏ ꯑꯇꯣꯝꯕꯤ ꯑꯗꯨꯒ ꯕꯨꯠ ꯑꯗꯨꯒꯅ ꯈꯠꯅꯔꯤꯕꯗꯨ ꯎꯔꯗꯨꯅ ꯁꯣꯔ ꯈꯔ ꯁꯥꯡꯅ ꯍꯣꯟꯗꯣꯔꯛꯏ ꯅꯨꯄꯥ ꯑꯗꯨꯒꯤ ꯋꯥꯈꯜꯗꯗꯤ ꯅꯨꯄꯤ ꯑꯅꯤ ꯈꯠꯅꯕ ꯑꯣꯏꯅ ꯈꯜꯂꯝꯃꯤ ꯅꯨꯄꯥ ꯑꯗꯨꯅ ꯃꯈꯣꯏ ꯑꯅꯤꯅ ꯈꯠꯅꯔꯤꯕ ꯑꯁꯤ ꯅꯨꯄꯥ ꯑꯗꯨꯅ ꯂꯥꯛꯄꯗꯨ ꯍꯦꯂꯣꯏ ꯑꯇꯣꯝꯕꯤ ꯑꯗꯨꯒ ꯕꯨꯠ ꯑꯗꯨꯒꯅ ꯎꯔꯝꯃꯤ ꯍꯦꯂꯣꯏ ꯑꯇꯣꯝꯕꯤꯅ ꯏꯁ ꯀꯔꯤꯅꯣ ꯃꯁꯤꯒꯤ ꯇꯥꯏꯕꯪ ꯃꯤ ꯑꯁꯤꯗꯤ ꯑꯩꯈꯣꯏ ꯇꯝꯅꯕ ꯂꯥꯛꯂꯤꯕ ꯑꯁꯤꯕꯨ ꯑꯩꯈꯣꯏꯁꯦ ꯕꯨꯠ ꯃꯥꯟꯗ꯭ꯔꯕ ꯖꯥꯠꯂꯥ ꯏꯇꯩꯃ ꯍꯥꯏꯒꯗ꯭ꯔꯥ ꯏꯅꯦ ꯍꯥꯏꯒꯗ꯭ꯔꯥ ꯀꯔꯤꯒꯤꯅꯣ ꯈꯟꯅꯐꯝ ꯂꯩꯇꯕꯗꯧꯅ ꯃꯐꯝ ꯑꯁꯤꯗ ꯈꯟꯅꯔꯝꯂꯤꯕꯁꯤꯕꯣ ꯅꯈꯣꯏ ꯑꯅꯤꯅ ꯈꯟꯅꯕꯁꯤ ꯎꯕꯗ ꯕꯨꯠꯀ ꯂꯣꯏꯅ ꯀꯥꯏꯗꯅ ꯆꯦꯜꯂꯝꯂꯅꯤ ꯋꯥꯅꯦ ꯕꯨꯠ ꯑꯃꯗꯨꯅ ꯃꯁꯤ ꯆꯥꯔꯒꯦꯗꯣ ꯅꯨꯄꯥꯗꯨ ꯉꯛꯅ ꯀꯩꯅꯣ ꯏꯇꯩꯃꯅꯤꯅ ꯍꯥꯏꯕꯤꯔꯤꯗꯨꯕꯣ ꯍꯦꯂꯣꯏ ꯑꯇꯣꯝꯕꯤꯗꯨ ꯅꯣꯛꯂꯒ ꯍꯥꯏ ꯅꯨꯄꯥ ꯃꯆꯥ ꯑꯩꯁꯦ ꯍꯦꯂꯣꯏ ꯍꯥꯏꯔꯤꯕ ꯑꯗꯣ ꯑꯩꯅꯤꯅꯦ ꯑꯗꯨꯒ ꯃꯥꯅ ꯂꯩꯔꯛꯇ ꯊꯣꯛꯄ ꯕꯨꯠ ꯍꯥꯏꯔꯤꯗꯣ ꯑꯗꯨꯅꯤ ꯊꯥꯕꯜ ꯑꯁꯤꯅꯒ ꯂꯩꯆꯤꯜꯅ ꯈꯨꯝꯈꯤꯕꯗꯨꯗ ꯑꯩꯈꯣꯏ ꯑꯅꯤꯅꯒ ꯈꯔ ꯐꯖꯕ ꯑꯗꯨꯒꯤꯅꯦ ꯅꯪꯅ ꯑꯩꯈꯣꯏꯒꯤ ꯁꯛ ꯎꯗ꯭ꯔꯤꯗꯣ ꯋꯥꯗꯨ ꯇꯥꯕꯗ ꯅꯨꯄꯥꯗꯨ ꯀꯤꯕꯅ ꯆꯦꯟꯈꯤꯒꯦ ꯇꯧꯏ ꯍꯦꯂꯣꯏ ꯑꯗꯨꯒ ꯕꯨꯠ ꯑꯗꯨꯒꯅ ꯅꯨꯄꯥ ꯑꯗꯨꯕꯨ ꯐꯥꯔꯝꯃꯤ ꯅꯨꯄꯥ ꯑꯗꯨ ꯀꯤꯅ ꯀꯔꯤꯒꯤꯅꯣ ꯑꯩꯕꯨ ꯐꯥꯔꯤꯁꯦ ꯍꯦꯂꯣꯏ ꯑꯇꯣꯝꯕꯤꯅ ꯏꯁ ꯀꯔꯤꯒꯤꯅꯣ ꯑꯩꯕꯨ ꯐꯥꯔꯤꯁꯦ ꯀꯥꯏꯅ ꯕꯨꯠꯅ ꯍꯦꯂꯣꯏꯅ ꯇꯥꯏꯕꯪ ꯃꯤ ꯐꯥꯔꯒ ꯀꯔꯤ ꯇꯧꯏ ꯈꯪꯗꯤꯌꯦ ꯑꯩꯗꯤ ꯑꯃꯨꯛꯇꯁꯨ ꯕꯨꯠꯅ ꯐꯥꯗ꯭ꯔꯤꯌꯦ ꯕꯨꯠ ꯑꯗꯨꯅ ꯅꯣꯛꯂꯒ ꯑꯩꯗꯤ ꯈꯪꯗꯦ ꯃꯁꯤꯒꯤ ꯅꯨꯄꯥꯁꯤ ꯆꯥꯔꯅꯤ ꯏꯇꯥꯎꯅ ꯍꯥꯏꯕꯗꯨ ꯌꯥꯖꯔꯝꯂꯕꯗꯤ ꯐꯒꯗꯕꯅꯤ ꯍꯣꯏꯃ ꯀꯤꯌꯦ ꯅꯣꯛꯂꯛꯀꯅꯨ ꯕꯨꯠ ꯃꯤꯂꯥꯎꯕꯤ ꯍꯥꯠꯀꯦ ꯍꯥꯏꯔꯁꯨ ꯀꯤꯍꯟꯗꯕꯤꯗ ꯍꯥꯠꯂꯣ ꯍꯦꯂꯣꯏ ꯑꯇꯣꯝꯕꯤꯅ ꯉꯥꯏꯈꯣ ꯕꯨꯠ ꯃꯤꯂꯥꯎꯕꯤ ꯅꯨꯄꯥꯁꯦ ꯍꯥꯠꯄ ꯌꯥꯈꯤꯔꯣꯏ ꯑꯩ ꯃꯉꯣꯟꯗ ꯋꯥ ꯑꯃ ꯍꯪꯈꯤꯒꯦ ꯕꯨꯠ ꯃꯤꯂꯥꯎꯕꯤꯅ ꯀꯔꯤ ꯋꯥꯅꯣ ꯅꯪꯅ ꯍꯪꯗꯣꯏꯁꯦ ꯁꯦꯡꯅ ꯈꯨꯝꯃꯨ ꯅꯨꯄꯥ ꯅꯍꯥꯟꯗꯒꯤ ꯑꯩꯅ ꯇꯝꯅꯔꯒ ꯂꯩꯕ ꯃꯐꯝ ꯑꯁꯦ ꯃꯁꯤꯗ ꯉꯔꯥꯡ ꯅꯍꯥꯟꯗ ꯂꯥꯛꯄ ꯕꯨꯠ ꯃꯤꯂꯥꯎꯕꯤ ꯑꯁꯤꯅ ꯂꯥꯛꯂꯒ ꯇꯝꯅꯔꯤꯁꯦ ꯆꯨꯝꯕ꯭ꯔꯥ ꯅꯨꯄꯥ ꯑꯁꯤꯅ ꯀꯩꯅꯣ ꯅꯣꯏ ꯕꯨꯠ ꯌꯥꯝꯃꯟꯗꯅ ꯇꯝꯅꯐꯝꯒ ꯂꯩꯇ꯭ꯔꯕꯣ ꯇꯟꯖꯥ ꯑꯁꯤꯗ ꯉꯁꯥꯏ ꯑꯃꯥꯏꯕ ꯄꯤꯁꯪꯅ ꯊꯥꯔꯛꯄ ꯕꯨꯠꯁꯤꯡ ꯑꯗꯨ ꯃꯈꯣꯏ ꯇꯝꯅ ꯄꯥꯏꯁꯤꯜꯂꯛꯇꯨꯅ ꯋꯥ ꯈꯔ ꯍꯪꯂꯝꯃꯤ ꯕꯨꯠ ꯈꯣꯡꯅꯦꯝꯅ ꯕꯨꯠ ꯁꯛꯊꯤꯕꯤꯁꯥ ꯑꯩ ꯀꯩꯅꯣꯝꯇ ꯍꯪꯒꯦ ꯕꯨꯠ ꯃꯤꯂꯥꯎꯕꯤꯅ ꯀꯩꯅꯣ ꯕꯨꯠ ꯈꯣꯡꯅꯦꯝ ꯑꯩꯈꯣꯏꯁꯦ ꯑꯩꯈꯣꯏꯒꯤ ꯒꯨꯔꯨꯅ ꯑꯃꯥꯏꯕ ꯑꯃꯒꯤ ꯌꯨꯝꯗ ꯊꯥꯔꯛꯄꯅꯤ ꯑꯗꯣ ꯊꯣꯡꯒꯥꯜ ꯀꯔꯝꯕꯅꯣ ꯀꯥꯎꯈ꯭ꯔꯦ ꯅꯣꯏ ꯈꯪꯂꯗꯤ ꯈꯔ ꯃꯇꯦꯡ ꯄꯥꯡꯉꯣ ꯍꯦꯂꯣꯏ ꯑꯇꯣꯝꯕꯤꯅ ꯅꯣꯏꯅ ꯊꯤꯔꯤꯗꯣ ꯑꯃꯥꯏꯕ ꯇꯣꯝꯕꯤꯒꯤ ꯌꯨꯝ ꯃꯥꯜꯂꯤꯗ ꯕꯨꯠ ꯈꯣꯡꯅꯦꯝꯅ ꯍꯣꯏ ꯃꯥꯅꯤ ꯅꯨꯄꯥ ꯑꯗꯨꯁꯨ ꯀꯤꯅ ꯁꯤꯕꯨ ꯁꯤꯗ꯭ꯔꯗꯤ ꯑꯉꯛꯄ ꯉꯥꯛꯇ ꯅꯨꯄꯥꯗ ꯆꯣꯞꯄꯤ ꯕꯨꯠꯅ ꯃꯁꯤꯗ ꯂꯩꯔꯤꯕ ꯅꯨꯄꯥꯁꯦ ꯇꯥꯏꯕꯪ ꯃꯤꯑꯣꯏꯕꯔꯣ ꯕꯨꯠ ꯃꯤꯠꯂꯥꯎꯕꯤꯅ ꯃꯥꯅꯤ ꯑꯩꯅ ꯆꯥꯔꯗꯕꯅꯤ ꯍꯧꯖꯤꯛ ꯅꯨꯄꯥꯗ ꯆꯣꯞꯄꯤ ꯕꯨꯠꯅ ꯅꯨꯄꯥꯁꯦ ꯑꯩꯉꯣꯟꯗ ꯄꯤꯔꯣ ꯅꯨꯄꯥꯁꯤꯒꯤ ꯃꯃꯜ ꯑꯣꯏꯅ ꯑꯩ ꯅꯉꯣꯟꯗ ꯃꯤ ꯌꯥꯝꯅ ꯆꯠꯄ ꯇꯝꯅꯐꯝ ꯃꯐꯝ ꯑꯃ ꯄꯤꯔꯒꯦ ꯕꯨꯠ ꯃꯤꯠꯂꯥꯎꯕꯤꯅ ꯌꯥꯏꯌꯦ ꯑꯗꯨꯁꯨ ꯑꯗꯨꯗꯤ ꯑꯩꯒꯤ ꯇꯝꯅꯐꯝ ꯃꯐꯝꯗꯣ ꯍꯥꯟꯅ ꯄꯤꯔꯣ ꯑꯗꯨꯒ ꯅꯨꯄꯥꯁꯦ ꯅꯉꯣꯟꯗ ꯄꯤꯔꯒꯦ ꯅꯨꯄꯥ ꯑꯁꯤꯅ ꯀꯔꯤꯅꯣ ꯃꯣꯏ ꯑꯅꯤꯅ ꯍꯥꯏꯅꯔꯤꯁꯤꯕꯣ ꯑꯩꯕꯨ ꯉꯥꯅꯨ ꯌꯦꯟꯒꯤ ꯇꯥꯏꯞꯇꯒ ꯅꯨꯄꯥꯗꯨ ꯆꯣꯞꯄꯤ ꯕꯨꯠꯅ ꯑꯋꯥꯡ ꯂꯩꯀꯥꯏꯒꯤ ꯂꯝꯄꯥꯛꯇꯨꯗ ꯂꯩꯕ ꯃꯣꯡꯁꯣꯡꯗꯣ ꯑꯗꯨ ꯅꯪꯒꯤ ꯑꯣꯏꯖꯔꯣ ꯋꯥꯗꯨ ꯇꯥꯕꯗ ꯕꯨꯠ ꯃꯤꯠꯂꯥꯎꯕꯤ ꯑꯗꯨ ꯍꯔꯥꯎꯅ ꯆꯦꯟꯈ꯭ꯔꯦ ꯑꯁꯣꯝꯗ ꯍꯦꯂꯣꯏ ꯑꯇꯣꯝꯕꯤꯅ ꯑꯃꯥꯏꯕ ꯄꯤꯁꯪꯅ ꯊꯥꯔꯛꯄ ꯕꯨꯠꯁꯤꯡ ꯑꯗꯨ ꯃꯥꯅ ꯂꯝꯖꯤꯡꯂꯒ ꯑꯃꯥꯏꯕ ꯇꯣꯝꯕꯤꯒꯤ ꯌꯨꯝꯗ ꯄꯨꯔꯛꯂꯝꯃꯤ ꯍꯦꯂꯣꯏ ꯑꯇꯣꯝꯕꯤꯅ ꯃꯁꯤꯅꯤ ꯑꯃꯥꯏꯕ ꯇꯣꯝꯕꯤꯒꯤ ꯌꯨꯝ ꯍꯥꯏꯔꯤꯗꯣ ꯑꯗꯣ ꯑꯩ ꯉꯥꯏꯍꯥꯛꯇ ꯂꯩꯔꯛꯇ ꯇꯝꯅꯔꯨꯒꯦ ꯅꯣꯏ ꯑꯩꯒꯤ ꯑꯣꯖꯥꯒ ꯋꯥꯔꯤ ꯉꯥꯏꯍꯥꯛ ꯁꯥꯟꯅꯍꯧꯀꯣ ꯍꯣꯔꯦꯟ ꯂꯩꯔꯛꯇ ꯑꯃꯨꯛ ꯊꯦꯡꯅꯁꯤ ꯑꯁꯤ ꯍꯥꯏꯔꯝꯂꯒ ꯍꯦꯂꯣꯏ ꯑꯇꯣꯝꯕꯤ ꯑꯗꯨ ꯇꯝꯅꯕ ꯅꯪꯍꯧꯔꯔꯣꯏꯗꯕ ꯃꯇꯥꯒꯨꯝ ꯆꯦꯟꯈꯤꯔꯝꯃꯤ ꯇꯟꯖꯥ ꯑꯁꯤ ꯂꯧꯔꯒ ꯑꯃꯥꯏꯕ ꯄꯤꯁꯛꯅ ꯊꯥꯔꯛꯄ ꯕꯨꯠꯁꯤꯡ ꯑꯗꯨꯅ ꯑꯃꯥꯏꯕ ꯇꯣꯝꯕꯤꯕꯨ ꯇꯞꯇꯥꯈꯩ ꯐꯨꯔꯝꯃꯤ ꯑꯁꯨꯝꯅ ꯅꯨꯃꯤꯠ ꯑꯗꯨ ꯍꯧꯈꯤꯗꯨꯅ ꯃꯊꯪꯒꯤ ꯑꯌꯨꯛꯇꯅꯤ ꯅꯨꯄꯥ ꯃꯆꯥ ꯄꯥꯈꯪ ꯑꯃ ꯃꯥꯡꯈ꯭ꯔꯦꯅ ꯂꯩꯀꯥꯏ ꯑꯗꯨ ꯋꯥ ꯂꯥꯎꯅꯔꯝꯃꯤ ꯑꯃꯥꯏꯕ ꯄꯤꯁꯛꯅ ꯃꯥꯡꯈ꯭ꯔꯤꯕ ꯅꯨꯄꯥ ꯃꯆꯥ ꯑꯗꯨ ꯃꯥꯒꯤ ꯕꯨꯠ ꯅꯨꯄꯥꯗ ꯆꯣꯞꯄꯤ ꯑꯗꯨꯅ ꯁꯣꯏꯗꯅ ꯂꯣꯠꯁꯤꯜꯂꯒ ꯊꯝꯂꯝꯂꯅꯤ ꯍꯥꯏꯕ ꯈꯪꯂꯝꯃꯤ
Maram asina numidang magi Bhoot mayamdu kauthoklami. Amaiba pisakna. Hai, nakoi kana khangi. Nupa macha mamangkhre harise. Laikai miyamna wa launarene. Noibo, karigumba nupa macha do aigi yumda siraga leiram. Madu noida tainagadaba natene. Aingonda tainadoise. Hanadagi miyamna aingonda kharaga chingnaraga leibaga. Segna khumu noi kana uba yaunabage. Bhoot mayamdo tumin leinarami. Amaiba pisak sauna. Aina haiba wagase khumdabiga tawradan khangi. Tairen pungbaina amurak anirak lawai lemphoduda kallakanda adudada sengbado loina khumlakadabani. Asi hairaga amaiba pisakna magi Bhoot chingdo Tairen pungbaina kanba haurai. Tairen pungbaigi mayaina kanmankibana asengba pumba haidoklammi. Bhoot naton jauna. Aidi yaujadabani. Moina phabani nupado. Masigi nupado Choppi Bhoot china purakpani. Amaiba pisakna nupa adubo phajana lairon tilon solaba matung nupa macha adugi yumda thinbiraklami. Nupa macha adugi imongnasu thagat wahai kayaso haibirami amaiba pisakta. Numidangi matamni. Hanagum amaiba pisak magi Bhoot mayamdu maninggi yana khada leiriba wapalda kauthoklami. Amaiba pisakna. Is kari matau nushide. Noi Bhoot adaidi kadaida chatkre. Bhoot macha mana. Moi saida tamnaruni na chatki. Kaya da ngamliba. Aigi Bhoot chingnone. Hai, Bhoot macha. Noi ani chalaga guru na laktaba yade hairuso. Bhoot macha anido song tuna satkirami. Asomda Bhoot anido migi yumthakta kanna tamnari. Bhoot khongnemna. Nangido taibang miyoibana kiba yautaba malini. Khara kanna chal. Bhoot chamsangbi. Bhoot chamsangbina. Adudi ai taibang migi imongda changlaga tamnaruge. Aigi samayamse ubada moi loina kiningo. Bhoot khongnemna. Adudi kona taibang miyoibana kidrakanda tawsi. Dakhongdo khara kanna chalo. Aduga ina noglake. Bhoot ani asina tamnabada imongda leiriba miyoising adudi kibana yaramde. Asumna Bhoot anina yumthakta tamnaba aduda Bhoot chamsangbigi makhong adu puthakirami. Bhoot chamsangbigi makhong adu ubada yum manungda leiraba miyoi kai mapalomda kai duna senkirami. Bhoot khongnemna. Tanarusiro makoise laknaba nungaine. Bhoot chamsangbina. Tanarusi adugi saru lambida lakpa thaibang miyoina tamnarusi. Bhoot chamsangbiga Bhoot khongnemga makhoi ani lambigi khongnang amagi makhada phamlaga taibang mi lakpa ngairi. Tanja asida amaiba pisakna tharakpa Bhoot macha ani edu Bhoot mayamdu thiba laklammi. Bhoot chamsangbi amadi Bhoot khongnemna laptakna lakliba Bhoot macha ani edu urami. Makhoi ani na lakliba Bhoot macha ani edu taibang mi ni khankri. Bhoot chamsangbina. Bhoot khongnem asida lakliba angangni se aigi yamlaba sujakmanba samse thadoklaga khangangi yengo. Asumna hairaga lakliba Bhoot macha ani edu khongnang makhong yaurakpa ngairi. Bhoot macha ani aduna khongnang makhong yaurakpaga Bhoot chamsangbi adu khongnang mathaktagi phallauna chongtharaklaga agiba sakphamda leplaga lei. Adumna tawrakpa adudadi Bhoot macha ani du ngamjabi thadana senki. Bhoot macha ani aduna kaplaga chenkibadu Bhoot chamsangbina lambida tharu olaga noktuna lehawi. Asomda Bhoot macha ani du amaiba pisake yumda kaplaga maning thongda lai. Kaidore Bhoot macha ani. Aina Bhoot ataigaida kauro hairaga noi anina kaplaga chelaklide. Bhoot macha anina. Guru Bhoot chamsangbina uthaktagi chongtharaga kihalakliba. Madi noidadi karigi kihalakliba. Aduga noi anina karigi kiraga chelakliba. Noi ani su Bhoot natro. Guru aikoi su Bhoot oijarasu kiba khange. Bhoot te kiba yadabra. Onthokpagida sa haibuduni. Ado makhoi atai khaidi kadaida lehawi. Lampak mayagi khongnang achobado aduda tamnaraga lehobani. Phai khangani thik tawge ba moi. Ai ke yaba yaudana mapalga thokladana. Bhoot macha anina amaiba pisakpu khamlei. Guru chujarusanu ngasidi Bhoot chamsangbido thasi oibagi mayamga mana hodabani. Bhoot aikhoi pauki dana chelaisida. Guru na horen chatpada uthaktagi phallauna chongthorakladi pharak tajani. Bhoot manap choba amana manap ka thro chingkhalaga. Guru Bhoot chamsangbido yam phatte. Tamnarasu sumna tamnade magi masam chujak manbado
ꯑꯗꯨꯅ ꯃꯥꯡꯂꯣꯝꯗ ꯊꯥꯗꯔꯒ ꯎꯊꯛꯇꯒꯤ ꯐꯜ ꯂꯥꯎꯅ ꯆꯣꯡꯊꯔꯛꯏꯅꯦ ꯑꯗꯨꯗꯗꯤ ꯕꯨꯠ ꯑꯣꯏꯔꯁꯨ ꯑꯗꯨꯝ ꯈꯪ ꯇꯥꯕ ꯍꯥꯏꯁꯨ ꯍꯥꯏꯕꯅꯤ ꯃꯗꯨꯒꯤ ꯕꯨꯠꯇꯣ ꯑꯩꯒꯤ ꯑꯣꯏꯖꯔꯁꯨ ꯀꯤꯗꯤ ꯐꯖꯅ ꯀꯤꯕꯅꯤ ꯑꯗꯨꯗꯤ ꯑꯩ ꯃꯣꯏ ꯀꯧꯕ ꯆꯠꯄ ꯌꯥꯔꯔꯣꯏ ꯍꯣꯔꯦꯟ ꯑꯩꯅ ꯀꯧꯕ ꯑꯃꯨꯛ ꯆꯠꯂꯨꯔꯒ ꯑꯩꯉꯣꯟꯗ ꯑꯃꯨꯛ ꯀꯤꯍꯜꯂꯛꯂꯕꯗꯤ ꯐꯔꯛ ꯇꯥꯅꯤ ꯑꯩ ꯕꯨꯠꯇꯒ ꯈꯪꯂꯒ ꯁꯤ ꯀꯥꯏꯗꯨꯗꯤ ꯂꯦꯝꯖꯗꯕ ꯋꯥꯅꯤ ꯑꯗꯨꯅ ꯑꯩ ꯂꯥꯏꯔꯣꯟ ꯑꯣꯏꯅ ꯁꯣꯜꯂꯒ ꯀꯧꯔꯒꯦ ꯑꯃꯥꯏꯕ ꯄꯤꯁꯛ ꯃꯥꯒꯤ ꯕꯨꯠ ꯃꯌꯥꯝꯗꯨ ꯂꯥꯏꯔꯣꯟ ꯁꯣꯜꯂꯒ ꯀꯧꯔꯝꯃꯤ ꯉꯥꯏꯍꯥꯛ ꯂꯩꯔꯕ ꯃꯇꯨꯡ ꯕꯨꯠ ꯃꯌꯥꯝꯗꯨ ꯑꯃꯥꯏꯕ ꯄꯤꯁꯛꯀꯤ ꯅꯥꯛꯇ ꯂꯥꯛꯂꯝꯃꯤ ꯑꯃꯥꯏꯕ ꯄꯤꯁꯛꯅ ꯍꯥꯏ ꯑꯩꯒꯤ ꯅꯨꯡꯁꯤꯔꯕ ꯕꯨꯠꯁꯥ ꯑꯩ ꯅꯈꯣꯏꯗ ꯀꯔꯤꯒꯨꯝꯕ ꯈꯔ ꯍꯥꯏꯒꯦ ꯃꯨꯟꯅ ꯇꯥꯎꯀꯣ ꯍꯌꯦꯡꯁꯦ ꯑꯩꯒꯤ ꯏꯁꯨ ꯅꯨꯄꯥꯒ ꯃꯃꯥꯟꯅꯕ ꯈꯔꯒ ꯌꯨꯝꯁꯤꯗ ꯃꯇꯝ ꯈꯔ ꯂꯩꯒꯅꯤ ꯑꯗꯨꯅ ꯅꯈꯣꯏ ꯃꯇꯝ ꯈꯔꯗꯤ ꯇꯝꯅꯗꯕꯤꯗ ꯂꯩꯁꯤꯀꯣ ꯃꯈꯣꯏ ꯆꯠꯈ꯭ꯔꯕ ꯀꯥꯟꯗ ꯅꯈꯣꯏꯅ ꯇꯝꯅꯅꯤꯡꯕꯗꯣ ꯇꯝꯅꯖꯧ ꯑꯗꯨꯕꯨ ꯃꯈꯣꯏ ꯂꯩꯔꯤ ꯐꯥꯎꯕꯗꯤ ꯇꯨꯃꯤꯟꯅ ꯆꯦꯛꯃꯨꯛ ꯂꯥꯎꯗꯕꯤꯗ ꯂꯩꯁꯤꯀꯣ ꯌꯥꯔꯦ ꯌꯥꯔꯦ ꯅꯈꯣꯏꯅ ꯇꯝꯅꯅꯤꯡꯕ ꯃꯐꯝꯗ ꯇꯝꯅꯖꯔꯨꯔꯣ ꯑꯁꯤ ꯍꯥꯏꯔꯝꯂꯒ ꯑꯃꯥꯏꯕ ꯄꯤꯁꯛ ꯏꯃꯨꯡꯗ ꯆꯪꯈꯤꯔꯝꯃꯤ ꯕꯨꯠ ꯑꯇꯩꯈꯩꯁꯨ ꯍꯥꯟꯅꯒꯨꯝ ꯂꯩꯔꯛ ꯂꯝꯖꯥꯎꯗ ꯇꯝꯅꯕ ꯆꯠꯈꯤꯔꯝꯃꯤ ꯅꯨꯄꯥꯗ ꯆꯣꯞꯄꯤ ꯕꯨꯠꯇꯨꯗꯤ ꯋꯥꯈꯜ ꯅꯨꯡꯉꯥꯏꯔꯤ ꯍꯌꯦꯡꯗꯤ ꯑꯩꯒꯤ ꯅꯨꯄꯥ ꯂꯥꯛꯂꯗꯕ ꯑꯗꯨꯁꯨ ꯑꯃꯠꯇ ꯅꯠꯇꯕ ꯃꯌꯥꯝ ꯕꯨꯠ ꯈꯣꯡꯅꯦꯝꯅ ꯍꯌꯦꯡꯗꯤ ꯅꯣꯏ ꯅꯨꯄꯥ ꯂꯥꯛꯂꯗꯕꯅꯤꯅ ꯉꯁꯤꯗꯒꯤ ꯀꯦꯊꯔꯨꯔꯁꯤ ꯑꯩ ꯃꯤ ꯑꯁꯤꯕ ꯂꯧꯐꯝꯗꯒꯤ ꯃꯩꯇꯥꯟꯒ ꯎꯠꯀ ꯂꯧꯔꯨꯒꯦ ꯑꯗꯨꯅ ꯐꯔꯗ꯭ꯔ ꯕꯨꯠ ꯈꯣꯡꯅꯦꯝ ꯐꯗꯣꯏꯅꯤ ꯂꯥꯛꯑꯣ ꯃꯤ ꯂꯧꯐꯝꯗ ꯑꯩ ꯐꯖꯅ ꯀꯦꯕꯤꯒꯦ ꯕꯨꯠ ꯈꯣꯡꯅꯦꯝ ꯑꯃꯗꯤ ꯅꯨꯄꯥꯗꯨ ꯆꯣꯞꯄꯤ ꯕꯨꯠ ꯃꯈꯣꯏ ꯑꯅꯤ ꯃꯤ ꯂꯧꯐꯝꯗ ꯆꯠꯈꯤꯔꯝꯃꯤ ꯃꯊꯪꯒꯤ ꯑꯌꯨꯛꯇꯅꯤ ꯑꯃꯥꯏꯕ ꯄꯤꯁꯛꯀꯤ ꯃꯁꯨꯒ ꯃꯁꯨꯒꯤ ꯃꯃꯥꯟꯅꯕ ꯑꯍꯨꯝꯒ ꯃꯈꯣꯏ ꯃꯔꯤ ꯄꯨꯟꯅ ꯑꯃꯥꯏꯕ ꯄꯤꯁꯛꯀꯤ ꯌꯨꯝꯗ ꯂꯥꯛꯂꯝꯃꯤ ꯑꯃꯥꯏꯕ ꯄꯤꯁꯛꯀꯤ ꯃꯆꯥꯅꯨꯄꯥ ꯑꯃ ꯂꯩꯔꯝꯃꯤ ꯃꯆꯥꯅꯨꯄꯥ ꯑꯗꯨ ꯌꯨꯝ ꯑꯁꯤ ꯊꯥꯗꯣꯛꯂꯒ ꯅꯨꯄꯤ ꯃꯌꯨꯝꯗ ꯌꯥꯑꯣꯡ ꯏꯜꯂꯒ ꯂꯩꯈꯤꯕꯅꯤ ꯑꯃꯥꯏꯕ ꯄꯤꯁꯛꯀꯤ ꯃꯆꯥꯅ ꯅꯨꯄꯤ ꯃꯌꯨꯝꯗ ꯌꯥꯑꯣꯡ ꯏꯟꯈꯤꯕꯒꯤ ꯃꯔꯝꯗꯤ ꯑꯃꯥꯏꯕ ꯄꯤꯁꯛꯅ ꯕꯨꯠ ꯁꯥꯟꯅꯕꯒꯤ ꯃꯔꯝ ꯑꯁꯤꯅ ꯃꯃꯧ ꯅꯨꯄꯤꯅ ꯌꯥꯗꯕꯒꯤ ꯑꯣꯏꯔꯝꯃꯤ ꯃꯔꯝ ꯑꯁꯤꯅ ꯑꯃꯥꯏꯕ ꯄꯤꯁꯛꯀ ꯃꯥꯒꯤ ꯅꯨꯄꯤꯒꯗ ꯌꯨꯝꯁꯤꯗ ꯂꯩꯕꯅꯤ ꯑꯃꯥꯏꯕ ꯄꯤꯁꯛꯅ ꯏꯁꯨꯈꯩꯗꯤ ꯂꯥꯛꯂꯕ꯭ꯔꯥ ꯃꯁꯨ ꯅꯨꯄꯥꯅ ꯍꯣꯏ ꯄꯨꯄꯨ ꯑꯅꯤꯡꯃꯟꯈ꯭ꯔꯗꯨꯅ ꯂꯥꯛꯂꯕꯅꯤ ꯏꯁꯨ ꯑꯍꯨꯝꯁꯤꯅ ꯑꯩꯒꯤ ꯏꯁꯨꯒꯤ ꯃꯃꯥꯟꯅꯕꯔꯥ ꯍꯣꯏ ꯄꯨꯄꯨ ꯂꯥꯛꯑꯣ ꯅꯐꯤ ꯅꯔꯣꯜꯒꯗꯧ ꯍꯣꯡꯗꯣꯛꯂꯔꯣ ꯂꯥꯛꯑꯣ ꯑꯌꯨꯛꯀꯤ ꯃꯇꯝ ꯍꯧꯈꯤꯗꯨꯅ ꯅꯨꯃꯤꯗꯥꯡ ꯑꯣꯏꯔꯛꯂꯝꯃꯤ ꯑꯃꯥꯏꯕ ꯄꯤꯁꯛ ꯃꯁꯨꯁꯤꯡꯒ ꯆꯥꯛ ꯄꯨꯟꯅ ꯆꯥꯃꯤꯟꯅꯔꯤ ꯃꯈꯣꯏꯅ ꯆꯥꯛ ꯆꯥꯔꯤꯉꯩꯗ ꯌꯨꯝꯊꯛꯇ ꯃꯤ ꯑꯃꯅ ꯆꯦꯟꯕꯒꯨꯝ ꯇꯧꯔꯛꯏ ꯑꯃꯥꯏꯕ ꯄꯤꯁꯛ ꯃꯁꯨꯁꯤꯡ ꯂꯩꯒ ꯀꯥꯎꯈꯩ ꯁꯝꯁꯥꯡꯕꯤ ꯂꯩꯔꯝꯃꯨ ꯅꯪ ꯅꯈꯣꯡꯗꯣ ꯊꯥꯡꯅ ꯀꯛꯀꯦ ꯃꯁꯨꯒꯤ ꯃꯃꯥꯟꯅꯕ ꯑꯃꯅ ꯄꯨꯄꯨ ꯁꯝꯁꯥꯡꯕꯤꯗꯤ ꯀꯅꯥꯅꯣ ꯌꯨꯝꯊꯛꯇ ꯆꯦꯜꯂꯤꯁꯤ ꯃꯤꯔꯣ ꯑꯃꯥꯏꯕ ꯄꯤꯁꯛ ꯋꯥꯈꯜ ꯇꯥꯔꯛꯏ ꯀꯩꯁꯨ ꯅꯠꯇꯦ ꯆꯥꯛꯇꯣ ꯈꯔ ꯊꯨꯅ ꯆꯥꯔꯣ ꯑꯗꯨꯒ ꯉꯟꯅ ꯄꯣꯊꯥꯎꯀꯣ ꯏꯁꯨ ꯁꯥ ꯃꯁꯨ ꯅꯨꯄꯥꯒꯤ ꯃꯃꯥꯟꯅꯕ ꯀꯣꯛꯆꯥ ꯀꯧꯕ ꯑꯃꯅ ꯀꯩꯅꯣ ꯏꯇꯥꯎ ꯅꯈꯣꯏ ꯁ꯭ꯋꯥꯏꯁꯦ ꯃꯤꯒꯤ ꯌꯨꯝꯊꯛꯇꯒ ꯀꯥꯔꯒ ꯀꯣꯏꯆꯦꯟ ꯆꯦꯟꯕꯁꯦ ꯆꯠꯅꯕ꯭ꯔꯣ ꯃꯃꯥꯟꯅꯕ ꯑꯇꯥꯡ ꯀꯧꯕ ꯑꯃꯅ ꯑꯃꯨꯛ ꯆꯥꯛ ꯆꯥꯅ ꯌꯥꯗꯅ ꯅꯠꯇ꯭ꯔꯣ ꯌꯨꯝꯊꯛꯁꯤꯗ ꯇꯝꯅ ꯂꯥꯏꯗꯧꯅ ꯀꯣꯏꯆꯦꯟ ꯆꯦꯜꯂꯤꯁꯦ ꯀꯥꯟꯗꯦ ꯑꯩꯈꯣꯏꯁꯨ ꯆꯥꯛ ꯁꯤꯗꯣꯛꯂꯒ ꯑꯇꯣꯞꯄ ꯃꯤꯒꯤ ꯌꯨꯝꯊꯛꯇ ꯀꯥꯔꯒ ꯅꯨꯄꯤ ꯃꯁꯛ ꯐꯖꯕ ꯂꯩꯕ꯭ꯔꯥ ꯌꯦꯡꯉꯨꯁꯤ ꯃꯁꯨ ꯅꯨꯄꯥ ꯇꯣꯝꯕꯗꯤ ꯊꯣꯛꯂꯤꯕ ꯊꯧꯗꯣꯛ ꯄꯨꯝꯕ ꯈꯪꯕꯅ ꯃꯔꯝ ꯑꯣꯏꯔꯒ ꯃꯥꯒꯤ ꯃꯇꯥꯎ ꯑꯅꯤꯕꯨ ꯊꯦꯝꯖꯤꯟꯕꯤꯔꯛꯏ ꯏꯇꯥꯎ ꯅꯨꯃꯤꯗꯥꯡ ꯃꯤꯒꯤ ꯌꯨꯝꯗ ꯆꯠꯂꯒ ꯅꯨꯄꯤ ꯃꯁꯛ ꯐꯖꯕ ꯊꯤꯕꯁꯦ ꯐꯪꯅꯤ ꯑꯗꯣ ꯅꯨꯃꯤꯗꯥꯡ ꯊꯤꯕ ꯅꯨꯄꯤ ꯑꯣꯏꯕꯅꯤꯅ ꯅꯨꯄꯤꯗꯣ ꯅꯨꯃꯤꯗꯥꯡ ꯍꯦꯛꯇ ꯃꯥꯡꯒꯜꯂꯤ ꯃꯁꯤꯒꯤ ꯃꯔꯝꯗꯤ ꯑꯩꯈꯣꯏ ꯁ꯭ꯋꯥꯏꯗ ꯊꯣꯛꯄ ꯅꯨꯃꯤꯗꯥꯡꯒꯤ ꯅꯨꯄꯤꯗꯤ ꯃꯤꯒꯤ ꯁꯥꯏꯖꯤꯟ ꯁꯌꯥꯗ ꯅꯞꯇꯅ ꯂꯩꯒꯟꯕ ꯅꯨꯄꯤ ꯑꯣꯏꯕ ꯇꯥꯟꯒ ꯆꯥꯗ꯭ꯔꯗꯤ ꯇꯨꯝꯕ ꯍꯧꯒꯠꯂꯛꯄꯗ ꯈꯪꯁꯤꯕ꯭ꯔꯥ ꯈꯪꯄꯣꯟꯇꯦ ꯑꯗꯨꯅ ꯏꯇꯥꯎ ꯅꯣꯡꯉꯥꯜꯂꯒ ꯐꯖꯅ ꯑꯣꯏꯅ ꯊꯤꯁꯤ ꯃꯈꯣꯏꯅ ꯋꯥꯔꯤ ꯁꯥꯟꯅꯔꯤꯉꯩꯗ ꯌꯨꯝꯊꯛꯇ ꯅꯨꯄꯤ ꯑꯃ ꯀꯟꯅ ꯀꯞꯂꯛꯏ ꯑꯇꯥꯡꯅ ꯀꯩꯅꯣ ꯁꯤꯒꯤ ꯅꯨꯄꯤꯁꯤꯅ ꯑꯃꯨꯛ ꯁ꯭ꯋꯥꯏꯗ ꯂꯥꯛꯂꯒ ꯀꯞꯂꯤꯁꯤꯅ ꯊꯃꯣꯏꯒ ꯀꯥꯏꯔꯖꯥꯠꯂꯣ ꯏꯇꯥꯎ ꯅꯣꯏ ꯉꯥꯏꯍꯥꯛ ꯆꯥꯛ ꯆꯥꯍꯧꯀꯣ ꯑꯩ ꯃꯁꯤꯒꯤ ꯌꯨꯝꯊꯛꯇ ꯀꯞꯂꯤꯕ ꯅꯨꯄꯤꯁꯦ ꯑꯝꯇ ꯊꯦꯝꯃꯨꯒꯦ ꯋꯥꯁꯤ ꯍꯥꯏꯔꯝꯂꯒ ꯑꯇꯥꯡ ꯃꯈꯨꯠ ꯍꯥꯝꯕꯣꯏ ꯍꯥꯝꯗꯕꯣꯏ ꯇꯧꯔꯒ ꯊꯣꯛꯈ꯭ꯔꯦ ꯊꯧꯉꯝꯕ ꯀꯔꯤꯒꯨꯝꯕ ꯋꯥ ꯑꯃꯠꯇꯒ ꯍꯥꯏꯕ ꯅꯪꯍꯧꯗꯦ ꯃꯈꯣꯏ ꯑꯍꯨꯝꯁꯨ ꯑꯇꯥꯡꯒꯤ ꯇꯨꯡꯗ ꯆꯥꯔꯝꯕ ꯆꯥꯛꯀꯗꯨ ꯃꯈꯨꯠ ꯍꯥꯝꯖꯤꯜꯂꯝꯂꯒ ꯌꯦꯡꯕ ꯊꯣꯔꯛꯏ ꯑꯇꯥꯡꯅ ꯁ꯭ꯋꯥꯏꯗ ꯅꯠꯇ꯭ꯔꯣ ꯍꯧꯖꯤꯛꯇ ꯂꯩꯔꯝꯕꯗꯣ ꯀꯣꯛꯆꯥꯎꯅ ꯀꯩꯅꯣ ꯑꯇꯥꯡ ꯅꯪꯅ ꯍꯩꯅꯧ ꯃꯈꯣꯡꯗꯨꯗ ꯑꯃꯨꯛ ꯀꯩꯊꯤ ꯊꯤꯔꯤꯗꯨꯅ ꯎꯆꯦꯛꯀꯤ ꯃꯀꯣꯟꯒ ꯁꯥꯕ꯭ꯔꯣ ꯅꯠꯇꯦ ꯅꯨꯄꯤꯗꯣ ꯁ꯭ꯋꯥꯏꯗ ꯂꯦꯞꯂꯝꯕꯅꯤ ꯑꯗꯣ ꯃꯥꯡꯈ꯭ꯔꯦꯉꯣ ꯃꯣꯏ ꯁ꯭ꯋꯥꯏꯒꯤ ꯅꯨꯄꯤꯁꯦ ꯄꯨꯔꯥ ꯀꯩꯅꯣꯝꯅꯤꯗ ꯀꯥꯟꯗꯦ ꯌꯨꯝꯗ ꯑꯣꯏꯅ ꯆꯪꯂꯒ ꯍꯧꯖꯤꯛ ꯑꯩꯅ ꯎꯍꯧꯕ ꯅꯨꯄꯤꯗꯣ ꯑꯗꯨꯒꯤ ꯋꯥꯔꯤ ꯂꯤꯕꯤꯒꯦ ꯅꯣꯏ ꯉꯛꯅꯤ ꯀꯣꯛꯆꯥꯎ ꯃꯣꯏ ꯑꯅꯤꯅ ꯉꯥꯡꯂꯤꯕꯗꯨ ꯇꯥꯕꯗ ꯃꯈꯣꯏꯅ ꯂꯩꯔꯤꯕ ꯌꯨꯝꯂꯣꯝꯗ ꯁꯪꯇ꯭ꯔꯤꯛ ꯌꯦꯡꯗꯨꯅ ꯂꯩ ꯀꯣꯛꯇꯥꯡꯅ
ꯀꯩꯅꯣ ꯀꯣꯛꯆꯥꯎ ꯀꯣꯛꯆꯥꯎ ꯈꯨꯗꯣꯝꯕꯤꯗꯨ ꯌꯨꯝꯊꯛꯂꯣꯝꯗ ꯊꯤꯜꯂꯤ ꯀꯣꯛꯇꯥꯡꯅ ꯀꯅꯥꯅ ꯌꯨꯝꯊꯛꯇ ꯂꯩꯔꯤꯁꯤꯅ ꯃꯤ ꯑꯣꯏꯔ ꯖꯥꯠꯂꯥ ꯀꯣꯛꯆꯥꯎ ꯃꯨꯟꯅ ꯌꯨꯝꯊꯛꯇꯨꯗ ꯌꯦꯡꯂꯒ ꯃꯤꯗꯤ ꯃꯥꯟꯗꯦ ꯃꯤ ꯑꯣꯏꯔꯒꯕꯨ ꯃꯈꯣꯡꯁꯦ ꯑꯍꯥꯡꯕ ꯃꯥꯂꯪꯗ ꯄꯥꯏꯒꯗꯕ ꯅꯠꯇꯦ ꯃꯁꯤ ꯑꯩꯅ ꯁꯨꯝ ꯈꯟꯕꯗ ꯂꯥꯏ ꯃꯥꯜꯂꯤ ꯀꯣꯛꯇꯥꯡ ꯄꯦꯔꯤ ꯄꯦꯔꯤ ꯇꯧꯔꯒ ꯑꯩꯁꯨ ꯅꯣꯏꯗ ꯑꯩꯅ ꯍꯧꯖꯤꯛ ꯎꯔꯝꯕ ꯅꯨꯄꯤꯗꯣ ꯃꯤ ꯃꯥꯟꯗꯦ ꯂꯥꯏ ꯃꯥꯜꯂꯦꯅ ꯍꯥꯏꯒꯦ ꯇꯧꯔꯝꯕꯅꯤ ꯑꯩꯅ ꯅꯣꯏ ꯀꯤꯅꯤꯅ ꯍꯥꯏꯗꯕꯅꯤ ꯀꯣꯛꯆꯥꯎ ꯀꯤꯅ ꯃꯈꯨꯠ ꯈꯠꯂꯒ ꯀꯧꯔꯤꯁꯦ ꯀꯣꯛꯇꯥꯡ ꯅꯪ ꯃꯥꯜꯂꯤ ꯀꯩ ꯍꯥꯏꯔꯤꯅꯣ ꯍꯪꯂꯨꯒꯦꯔꯣ ꯅꯪ ꯍꯦꯛ ꯈꯪꯂꯨꯔꯁꯨ ꯑꯩꯗꯤ ꯁꯨꯡꯉꯝ ꯉꯝꯃꯣꯏ ꯍꯥꯏꯔꯤꯁꯤꯅꯤ ꯀꯣꯛꯇꯥꯡ ꯑꯉꯥꯡ ꯑꯃꯒꯨꯝꯅ ꯐ꯭ꯔꯤꯡ ꯐ꯭ꯔꯤꯡ ꯆꯣꯡꯂꯒ ꯁꯨꯃꯥꯡ ꯃꯇꯣꯟꯗ ꯀꯞꯂꯛꯂꯝꯃꯤ ꯀꯣꯛꯆꯥꯎꯅ ꯀꯣꯛꯇꯥꯡ ꯀꯞꯅ ꯍꯥꯏꯕꯅꯤ ꯅꯪ ꯌꯥꯝꯅ ꯀꯞꯅꯤꯡꯂꯗꯤ ꯁꯨꯃꯥꯡꯁꯤꯗꯅꯦ ꯅꯊꯟꯗ ꯑꯗꯨꯝ ꯀꯞꯍꯧꯔꯒꯦꯔꯥ ꯑꯩ ꯌꯨꯝꯗ ꯊꯤꯟꯕꯤꯌꯣ ꯍꯧꯖꯤꯛ ꯇꯨ ꯌꯨꯝꯊꯛꯇ ꯇꯣꯡꯂꯒ ꯂꯩꯁꯦ ꯑꯁꯤꯗ ꯊꯤꯟꯕꯤꯌꯣ ꯍꯥꯏꯔꯁꯨ ꯑꯩꯈꯣꯏꯗꯤ ꯉꯝꯂꯔꯣꯏ ꯑꯃꯥꯏꯕ ꯄꯤꯁꯛ ꯏꯃꯨꯡꯂꯣꯝꯗꯒꯤ ꯆꯦꯟꯊꯣꯔꯛꯏ ꯍꯥꯏ ꯀꯩꯗꯧꯅꯔꯒꯦ ꯏꯁꯨꯁꯥ ꯇꯣꯝꯕꯅ ꯀꯩꯁꯨ ꯇꯧꯕ ꯅꯠꯇꯦꯗ ꯄꯨꯄꯨ ꯌꯨꯝꯊꯛꯇ ꯕꯨꯠ ꯅꯨꯄꯤ ꯑꯃ ꯆꯠꯄ ꯑꯗꯨꯒꯤꯅꯤ ꯍꯥꯏ ꯀꯗꯥꯏꯅꯣꯅꯦ ꯑꯃꯥꯏꯕ ꯄꯤꯁꯛ ꯊꯣꯔꯛꯇꯨꯅ ꯁꯨꯃꯥꯡꯗ ꯂꯦꯞꯂꯒ ꯌꯨꯝꯊꯛꯂꯣꯝꯗ ꯌꯦꯡꯂꯛꯏ ꯕꯨꯠꯁꯤꯡꯗꯨꯅ ꯑꯩꯈꯣꯏ ꯄꯤꯁꯛꯇꯨ ꯌꯦꯡꯂꯛꯏ ꯄꯥꯛꯊꯅꯔꯣ ꯃꯥꯅꯒ ꯎꯈ꯭ꯔꯗꯤ ꯍꯣꯔꯦꯟ ꯇꯥꯏꯔꯦꯟ ꯄꯨꯡꯕꯥꯏꯅ ꯄꯔꯦꯡ ꯂꯦꯞꯍꯜꯂꯒꯅꯦ ꯌꯦꯅꯈꯥꯗ ꯐꯨꯕ ꯁꯣꯏꯗ꯭ꯔꯦ ꯕꯨꯠ ꯈꯣꯡꯅꯦꯝꯅ ꯍꯥꯏꯁꯨ ꯍꯥꯏꯕꯅꯤ ꯑꯩꯈꯣꯏ ꯃꯌꯥꯝ ꯃꯥꯟꯅꯔꯒ ꯑꯃꯨꯛꯇ ꯑꯃꯥꯏꯕ ꯄꯤꯁꯛꯁꯦ ꯐꯨꯁꯤꯔꯥ ꯕꯨꯠ ꯁꯝꯁꯥꯡꯕꯤꯅ ꯑꯩꯗꯤ ꯉꯝꯃꯣꯏꯀꯣ ꯍꯥꯟꯅꯒꯤ ꯇꯥꯏꯔꯦꯟ ꯄꯨꯡꯕꯥꯏꯅ ꯀꯟꯕꯒꯤ ꯍꯧꯖꯤꯛ ꯐꯥꯎꯕꯅꯦ ꯆꯩꯅꯥ ꯂꯩꯔꯤ ꯑꯃꯥꯏꯕ ꯄꯤꯁꯛꯅ ꯌꯨꯝꯊꯛꯇꯗꯤ ꯀꯅꯥꯁꯨ ꯂꯩꯕ ꯎꯗꯦꯗ ꯏꯁꯨꯁꯥ ꯀꯣꯛꯇꯥꯡ ꯀꯞꯅ ꯀꯞꯅ ꯄꯨꯄꯨ ꯍꯧꯖꯤꯛꯇ ꯌꯨꯝꯊꯛꯇ ꯄꯥꯛꯊꯈ꯭ꯔꯦ ꯈꯪꯅꯤ ꯃꯣꯏ ꯍꯥꯏ ꯌꯨꯝꯊꯛꯇ ꯂꯩꯕꯗꯣ ꯄ꯭ꯔꯞ ꯊꯨꯅ ꯀꯨꯝꯊꯔꯣ ꯅꯠꯇ꯭ꯔꯗꯤ ꯑꯩꯅ ꯍꯣꯔꯦꯟ ꯀꯩꯗꯧꯒꯦ ꯌꯦꯡꯉꯨ ꯃꯅꯤꯡꯗ ꯕꯨꯠꯁꯤꯡꯗꯨ ꯌꯨꯝꯊꯛꯇꯒꯤ ꯄꯥꯏꯕꯣꯏ ꯆꯠꯄꯣꯏ ꯀꯨꯝꯊꯔꯛꯏ ꯃꯗꯨ ꯎꯕꯗ ꯀꯣꯛꯇꯥꯡ ꯑꯃꯗꯤ ꯀꯣꯛꯆꯥꯎꯗꯤ ꯀꯤꯃꯟꯗꯅ ꯃꯛꯂꯥꯛ ꯊꯛ ꯊꯛ ꯅꯤꯛꯂꯝꯃꯤ ꯑꯃꯥꯏꯕ ꯄꯤꯁꯛ ꯃꯥꯒꯤ ꯕꯨꯠꯁꯤꯡꯗ ꯌꯦꯡꯂꯒ ꯅꯈꯣꯏ ꯉꯁꯤꯗꯒꯤ ꯃꯔꯨꯞ ꯑꯃꯒꯨꯝ ꯈꯪꯅꯧ ꯕꯨꯠ ꯈꯣꯡꯅꯦꯝꯅ ꯃꯁꯛꯅꯤꯅ ꯑꯩꯉꯣꯟꯗꯒꯤ ꯍꯦꯟꯅ ꯀꯤ ꯏꯆꯥ ꯏꯁꯨꯗꯒ ꯆꯨꯔꯨꯝꯍꯧꯅꯤ ꯑꯃꯥꯏꯕ ꯄꯤꯁꯛ ꯕꯨꯠ ꯈꯣꯡꯅꯦꯝꯗ ꯌꯦꯡꯂꯒ ꯍꯥꯏ ꯕꯨꯠ ꯈꯣꯡꯅꯦꯝ ꯀꯔꯤꯅꯣ ꯅꯪꯅ ꯃꯨꯛꯅ ꯆꯤꯟꯗꯣ ꯃꯨꯔꯨꯝ ꯁꯣꯜꯂꯤꯗꯨꯅ ꯇꯟꯖꯥ ꯑꯁꯤꯗ ꯃꯁꯨꯒꯤ ꯃꯃꯥꯟꯅꯕ ꯀꯣꯛꯆꯥꯎ ꯃꯆꯤꯟꯗ ꯁꯨꯔꯣꯜ ꯄꯥꯔꯣꯜ ꯋꯥ ꯉꯥꯡꯂꯛꯏ ꯅꯣꯏ ꯂꯣꯏꯅ ꯆꯥꯊꯣꯛꯎꯔꯥ ꯍꯦ ꯑꯃꯥꯏꯕ ꯅꯪꯗꯤ ꯁꯣꯏꯕꯨꯝꯒ ꯏꯔꯣꯜꯂꯒ ꯆꯥꯕ ꯍꯧꯅꯤ ꯅꯁꯥꯗꯣ ꯉꯥꯔꯤ ꯄꯠꯄꯒꯨꯝꯅ ꯄꯠꯂꯦ ꯀꯣꯛꯇꯥꯡꯅ ꯀꯩꯅꯣ ꯀꯣꯛꯆꯥꯎꯅ ꯑꯃꯨꯛ ꯇꯧꯔꯛꯂꯤꯁꯦ ꯀꯣꯛꯆꯥꯎ ꯅꯪꯒꯤꯁꯦ ꯑꯩ ꯈꯔ ꯀꯤꯒꯟꯕꯁꯤꯗ ꯂꯛꯅꯔꯤꯔꯥ ꯅꯪꯅ ꯑꯗꯨꯝꯅ ꯇꯧꯔꯒ ꯑꯩꯅ ꯀꯤꯕꯤꯒꯅꯤ ꯈꯟꯕ꯭ꯔꯥ ꯀꯣꯛꯆꯥꯎꯅ ꯀꯤꯗꯦ ꯍꯥꯏꯔꯒ ꯀꯔꯤꯒꯤ ꯅꯄꯤ ꯇꯥꯔꯤꯕ ꯑꯃꯥꯏꯕ ꯄꯤꯁꯛ ꯃꯥꯒꯤ ꯕꯨꯠꯈꯩꯗ ꯌꯦꯡꯂꯒ ꯏꯁꯣꯒꯤ ꯍꯛꯆꯥꯡꯗ ꯆꯪꯂꯤꯕ ꯊꯋꯥꯏꯁꯦ ꯀꯅꯥꯅꯣ ꯅꯣꯏꯒꯤ ꯃꯔꯛꯇꯒꯤ ꯕꯨꯠ ꯈꯣꯡꯅꯦꯝꯅ ꯃꯔꯩ ꯇꯠꯂꯤ ꯇꯧꯔꯒ ꯅꯨꯄꯥꯗ ꯆꯣꯞꯄꯤ ꯕꯨꯠꯇꯣ ꯑꯗꯨꯒꯤ ꯊꯋꯥꯏꯅꯤ ꯄꯤꯁꯛ ꯑꯁꯣꯏꯕꯅꯤ ꯑꯣꯖꯥ ꯄꯤꯁꯛ ꯍꯥꯏꯒꯦ ꯇꯧꯕꯅꯤ ꯑꯃꯥꯏꯕ ꯄꯤꯁꯛ ꯃꯁꯨ ꯑꯅꯤꯗ ꯌꯦꯡꯂꯒ ꯍꯥꯏ ꯇꯣꯝꯕ ꯅꯪꯅ ꯅꯪꯒꯤ ꯃꯔꯨꯞꯁꯤꯒꯤ ꯃꯁꯥꯁꯦ ꯆꯦꯟꯈꯤꯗꯅꯕ ꯐꯥꯎ ꯑꯗꯨꯒ ꯏꯕꯨꯡꯉꯣ ꯀꯣꯛꯇꯥꯡ ꯅꯪꯅ ꯑꯥꯗ ꯂꯩꯔꯤꯕ ꯄꯨꯈ꯭ꯔꯤꯁꯤꯒꯤ ꯃꯄꯥꯜꯗ ꯍꯧꯔꯤꯕ ꯇꯥꯏꯔꯦꯟ ꯑꯁꯦ ꯃꯁꯥ ꯑꯃꯗ ꯊꯦꯛꯂꯨ ꯏꯄꯨ ꯃꯁꯤꯒꯤ ꯂꯝꯍꯦꯟꯕ ꯕꯨꯠꯁꯦ ꯁꯥꯟꯗꯒꯦ ꯀꯣꯛꯇꯥꯡ ꯋꯥꯗꯨ ꯇꯥꯕꯗ ꯁ꯭ꯋꯥꯏ ꯂꯥꯎꯈꯤꯕ ꯈꯪꯍꯧꯗꯦ ꯄꯨꯄꯨ ꯑꯩ ꯀꯤꯌꯦ ꯏꯇꯣꯝꯇ ꯆꯠꯄꯗꯣ ꯏꯍꯦ ꯀꯤꯒꯅꯨꯅꯦꯍꯦ ꯀꯔꯤꯒꯤ ꯀꯤꯗꯣꯏꯅꯣꯅꯦ ꯕꯨꯠ ꯁꯝꯁꯥꯡꯕꯤ ꯅꯣꯛꯂꯒ ꯀꯤꯔꯗꯤ ꯑꯩꯒ ꯆꯠꯃꯤꯟꯅꯁꯤꯔꯣ ꯅꯪ ꯀꯤꯔꯤꯗꯣ ꯐꯅꯕ ꯀꯣꯛꯇꯥꯡꯅ ꯄꯨꯄꯨ ꯃꯥꯅ ꯆꯠꯃꯤꯟꯅꯁꯦ ꯍꯥꯏꯌꯦ ꯑꯃꯥꯏꯕ ꯄꯤꯁꯛ ꯁꯥꯎꯅ ꯁꯝꯁꯥꯡꯕꯤ ꯅꯪꯁꯨ ꯇꯥꯏꯔꯦꯟ ꯄꯨꯡꯕꯥꯏꯒꯤ ꯃꯍꯥꯎ ꯀꯥꯎꯗ꯭ꯔꯤꯕ ꯁꯝꯁꯥꯡꯕꯤ ꯀꯣꯛꯇꯥꯡꯗ ꯌꯦꯡꯂꯒ ꯆꯠꯃꯤꯟꯅꯔꯣꯏꯍꯦ ꯑꯩꯅ ꯐꯥꯒꯤ ꯇꯧꯔꯒ ꯅꯁꯛꯅꯦꯅ ꯏꯊꯤꯈꯩ ꯏꯕꯨꯡꯉꯣ ꯀꯣꯛꯇꯥꯡ ꯆꯠꯂꯨꯅꯦ ꯈꯔ ꯊꯨꯔꯣ ꯅꯪꯒꯤ ꯅꯇꯥꯎꯁꯦ ꯁꯣꯝꯗ ꯀꯩꯅꯣꯝꯃ ꯇꯧꯔꯦꯅꯦ ꯀꯣꯛꯇꯥꯡ ꯀꯤꯔꯕꯁꯨ ꯀꯤꯅ ꯇꯥꯏꯔꯦꯟ ꯄꯨꯡꯕꯥꯏ ꯍꯦꯛꯄ ꯆꯠꯂꯝꯃꯤ ꯃꯍꯥꯛꯅ ꯆꯠꯂꯤꯕ ꯂꯝꯕꯤꯗ ꯕꯨꯠ ꯑꯃꯁꯨ ꯂꯩꯔꯝꯃꯤ ꯀꯣꯛꯇꯥꯡꯅ ꯄꯨꯄꯨ ꯁꯤꯗ ꯑꯃꯁꯨ ꯂꯩꯔꯦ ꯀꯤꯒꯅꯨ ꯀꯔꯤꯁꯨ ꯇꯧꯔꯣꯏ ꯄꯨꯄꯨ ꯂꯩꯔꯤ ꯕꯨꯠꯇꯨꯅ ꯀꯩꯅꯣ ꯑꯩꯅ ꯂꯝꯕꯤꯗ ꯆꯠꯆꯕꯁꯦ ꯅꯪꯉꯣꯟꯗ ꯀꯔꯤ ꯇꯧꯔꯦ ꯆꯥꯊꯣꯛꯎꯔꯥ ꯄꯨꯄꯨ ꯆꯥꯒꯦ ꯍꯥꯏꯌꯦ ꯍꯥꯏ ꯁꯤꯐꯝ ꯅꯥꯐꯝ ꯈꯪꯗꯅ ꯁꯤꯕ ꯊꯋꯥꯏ ꯂꯩꯔꯝꯃꯨ ꯈꯪꯅꯤ ꯏꯁꯨꯗ ꯌꯦꯠꯄꯗꯤ ꯈꯪꯂꯣꯏꯗ꯭ꯔꯗꯣ ꯕꯨꯠ ꯑꯗꯨꯁꯨ ꯇꯨꯃꯤꯟꯅ ꯆꯠꯈꯤ ꯀꯣꯛꯇꯥꯡ ꯇꯥꯏꯔꯦꯟ ꯄꯨꯡꯕꯥꯏꯗꯨ ꯍꯦꯛꯂꯒ ꯈꯣꯡꯊꯥꯡ ꯂꯥꯎꯅ ꯊꯥꯡꯂꯒ ꯑꯃꯥꯏꯕ ꯄꯤꯁꯛꯀꯤ ꯃꯅꯥꯛ ꯇꯝꯅ ꯆꯦꯜꯂꯛꯇꯨꯅ ꯇꯥꯏꯔꯦꯟ ꯄꯨꯡꯕꯥꯏꯗꯨ ꯄꯤꯔꯝꯃꯤ ꯑꯃꯥꯏꯕ ꯄꯤꯁꯛꯅ ꯍꯥꯏ ꯅꯨꯄꯥ ꯎꯕ ꯌꯥꯗꯕꯤ ꯕꯨꯠ ꯅꯪ ꯊꯣꯔꯛꯎ ꯂꯥꯎ ꯅꯠꯇ꯭ꯔꯕꯗꯤ ꯅꯪ ꯑꯩꯒꯤ ꯇꯥꯏꯔꯦꯟ ꯄꯨꯡꯕꯥꯏꯅ ꯁꯣꯏꯗꯅ ꯅꯥꯜꯂꯛꯂꯅꯤ
Nupada sokpa butuna. Ozana nupa pini harise. Kayadi kuire. Handaki matang chidadi ai nupa pidaba yararoi. ꯑꯩꯅ ꯍꯥꯏꯕꯗ ꯊꯧꯑꯣꯏꯗ꯭ꯔꯗꯤ ꯅꯪꯒꯤ ꯊꯋꯥꯏꯁꯦ ꯃꯥꯡꯍꯜꯂꯒꯦꯀꯣ ꯑꯗꯨꯗꯤ ꯋꯥꯐꯝꯗꯨ ꯇꯥꯕꯗ ꯀꯣꯛꯆꯥꯎꯒꯤ ꯃꯁꯥꯗ ꯆꯪꯂꯝꯕ ꯕꯨꯠꯇꯨ ꯊꯣꯔꯛꯏ ꯀꯣꯛꯆꯥꯎ ꯂꯩꯃꯥꯏꯗ ꯂꯣꯡꯅ ꯇꯥꯈꯤ ꯇꯣꯝꯕ ꯑꯃꯗꯤ ꯀꯣꯛꯆꯥꯎ ꯃꯥꯒꯤ ꯃꯃꯥꯟꯅꯕꯕꯨ ꯏꯃꯨꯡꯗ ꯄꯨꯁꯤꯟꯈꯤ ꯑꯃꯥꯏꯕ ꯄꯦꯁꯛꯅ ꯆꯠꯂꯨ ꯅꯁꯛꯇꯨ ꯌꯦꯡꯅꯤꯡꯗꯦ ꯅꯐꯝꯗ ꯆꯠꯂꯨ ꯅꯨꯄꯥꯗ ꯆꯣꯞꯄꯤ ꯕꯨꯠꯇꯨ ꯁꯥꯎꯅ ꯑꯃꯥꯏꯕꯗ ꯌꯦꯡꯂꯝꯂꯒ ꯃꯥꯒꯤ ꯃꯐꯝꯗ ꯆꯪꯈꯤꯔꯝꯃꯤ ꯑꯃꯥꯏꯕ ꯄꯤꯁꯛ ꯋꯥꯈꯜꯗ ꯑꯣ ꯑꯩꯅ ꯑꯁꯨꯝꯅ ꯇꯧꯕꯅ ꯃꯔꯝ ꯑꯣꯏꯔꯒ ꯑꯩꯒꯤ ꯏꯆꯥ ꯏꯁꯨꯅ ꯑꯩꯒꯤ ꯏꯐꯝꯗꯒꯤ ꯂꯥꯞꯅ ꯂꯩꯈ꯭ꯔꯤꯕꯅꯤꯀꯣ ꯑꯩꯅ ꯑꯁꯨꯝꯅ ꯇꯧꯔꯝꯗ꯭ꯔꯕꯗꯤ ꯏꯆꯥ ꯏꯁꯨꯁꯤꯡꯒ ꯄꯨꯟꯅ ꯍꯔꯥꯎ ꯍꯔꯥꯎꯅ ꯂꯩꯔꯝꯒꯗꯕꯅꯤ ꯐꯔꯦ ꯑꯩꯁꯨ ꯉꯁꯤꯗꯒꯤ ꯑꯁꯤꯒꯨꯝꯕ ꯊꯕꯛ ꯑꯁꯤ ꯇꯣꯛꯂꯒ ꯏꯆꯥ ꯏꯁꯨꯁꯤꯡꯒ ꯄꯨꯟꯅ ꯂꯩꯔꯒꯦ ꯅꯨꯃꯤꯠ ꯑꯁꯤꯒꯤ ꯅꯨꯃꯤꯗꯥꯡꯗ ꯑꯃꯥꯏꯕ ꯄꯤꯁꯛ ꯃꯥꯒꯤ ꯕꯨꯠꯁꯤꯕꯨ ꯂꯣꯏꯁꯤꯟꯅꯕ ꯍꯣꯠꯅꯩ ꯀꯣꯟꯅ ꯊꯪꯗ ꯌꯥꯝꯅ ꯋꯥꯅ ꯂꯣꯏꯁꯤꯜꯂꯝꯃꯤ ꯃꯁꯨꯁꯤꯡꯅ ꯍꯧꯒꯠꯂꯛꯄ ꯃꯇꯝꯗ ꯑꯃꯥꯏꯕ ꯄꯤꯁꯛꯅ ꯃꯥꯒꯤ ꯂꯥꯏ ꯁꯥꯟꯅꯕꯗ ꯆꯪꯒꯗꯕ ꯄꯣꯠꯆꯩ ꯄꯨꯝꯕ ꯃꯩ ꯊꯥꯗꯣꯛꯂꯒ ꯂꯩꯔꯝꯕꯗꯨ ꯎꯕꯗ ꯉꯛꯂꯝꯃꯤ ꯇꯣꯝꯕ ꯃꯄꯨꯒꯤ ꯃꯅꯥꯛꯇ ꯆꯪꯂꯒ ꯀꯔꯤꯅꯣ ꯄꯨꯄꯨꯅ ꯉꯁꯤ ꯇꯧꯔꯤꯕꯁꯤꯕꯣ ꯄꯨꯄꯨꯒꯤ ꯇꯣꯝꯕ ꯄꯨꯄꯨ ꯌꯥꯝꯅ ꯂꯥꯟꯈ꯭ꯔꯦ ꯑꯩꯅ ꯑꯔꯥꯟꯕ ꯂꯝꯕꯤ ꯑꯃꯗ ꯆꯪꯂꯨꯔꯦ ꯉꯁꯤ ꯍꯥꯏꯕ ꯅꯨꯃꯤꯠ ꯑꯁꯤꯗꯒꯤ ꯄꯨꯄꯨꯅ ꯏꯁꯨꯕꯨ ꯂꯥꯞꯅ ꯊꯝꯂꯔꯣꯏ ꯑꯁꯤ ꯍꯥꯏꯔꯒ ꯃꯁꯨꯕꯨ ꯁꯦꯠꯅ ꯀꯣꯟꯕꯤꯔꯝꯃꯤ ꯀꯣꯛꯇꯥꯡ ꯑꯃꯗꯤ ꯀꯣꯛꯆꯥꯎꯁꯨ ꯌꯦꯡꯂꯒ ꯂꯩꯔꯝꯃꯤ ꯃꯁꯤꯒꯤ ꯃꯇꯨꯡ ꯑꯃꯥꯏꯕ ꯄꯤꯁꯛ ꯃꯆꯥ ꯃꯃꯧ ꯑꯃꯗꯤ ꯃꯁꯨꯒ ꯄꯨꯟꯅ ꯅꯨꯡꯉꯥꯏꯅ ꯂꯩꯃꯤꯟꯅꯈꯤ ꯈꯨꯜ ꯑꯗꯨꯁꯨ ꯍꯥꯟꯅꯒꯨꯝ ꯁꯔꯣꯏ ꯉꯥꯔꯣꯏ ꯊꯣꯛꯇꯨꯅ ꯇꯝꯅꯕ ꯑꯗꯨꯁꯨ ꯇꯣꯛꯈꯤꯔꯝꯃꯤ